ꯀꯣꯜꯀꯇꯥꯗ ꯂꯩꯕ ꯔꯦꯜꯋꯦꯒꯤ ꯕꯤꯜꯗꯤꯡꯗ ꯃꯩ ꯆꯥꯛꯄꯒꯤ ꯊꯧꯗꯣꯛꯇ ꯐꯥꯌꯔ ꯐꯥꯏꯇꯔ ꯃꯔꯤ ꯌꯥꯎꯅ ꯃꯥꯄꯟ ꯁꯤꯔꯦ꯫ ꯏꯁꯇꯔꯟ ꯔꯦꯜꯋꯦ ꯑꯃꯁꯨꯡ ꯁꯥꯎꯊ ꯏꯁꯇꯔꯟ ꯔꯦꯜꯋꯦꯒꯤ ꯖꯣꯅꯦꯜ ꯑꯣꯐꯤꯁꯁꯤꯡ ꯂꯩꯕ ꯀꯣꯜꯀꯇꯥꯗ ꯂꯩꯕ ꯃꯊꯣꯜ ꯀꯌꯥꯒꯤ ꯕꯤꯜꯗꯤꯡ ꯑꯃꯗ ꯊꯣꯛꯈꯤꯕ ꯑꯆꯧꯕ ꯃꯩ ꯆꯥꯛꯄꯒꯤ ꯊꯧꯗꯣꯛ ꯑꯃꯗ ꯃꯤꯑꯣꯏ ꯃꯥꯄꯟ ꯁꯤꯈ꯭ꯔꯦ ꯍꯥꯏꯅ ꯑꯣꯐꯤꯁꯤꯌꯦꯜꯁꯤꯡꯅ ꯐꯣꯡꯗꯣꯛꯈ꯭ꯔꯦ꯫ ꯑꯣꯐꯤꯁꯤꯌꯦꯜꯁꯤꯡꯗꯨꯒꯤ ꯃꯇꯨꯡ ꯏꯟꯅ, ꯂꯩꯈꯤꯗ꯭ꯔꯕꯁꯤꯡ ꯑꯗꯨꯒꯤ ꯃꯅꯨꯡꯗ ꯐꯥꯌꯔ ꯐꯥꯏꯇꯔ ꯃꯔꯤ, ꯍꯔꯦ ꯁ꯭ꯇ꯭ꯔꯤꯠ ꯄꯨꯂꯤꯁ ꯁ꯭ꯇꯦꯁꯟꯗ ꯄꯣꯁꯇꯤꯡ ꯇꯥꯕ ꯑꯦꯁꯤꯁꯇꯦꯟꯠ ꯁꯕ ꯏꯟꯁꯄꯦꯛꯇꯔ ꯑꯃ ꯑꯃꯁꯨꯡ ꯔꯦꯜꯋꯦꯒꯤ ꯄꯥꯔꯁꯣꯅꯦꯜ ꯑꯍꯨꯝ ꯌꯥꯎꯔꯤ꯫ ꯑꯣꯐꯤꯁꯤꯌꯦꯜꯁꯤꯡꯗꯨꯅ ꯍꯥꯏꯈꯤ, ꯃꯩꯗꯨ ꯉꯔꯥꯡ ꯅꯨꯃꯤꯗꯥꯡꯋꯥꯏꯔꯝ ꯄꯨꯡ 6ꯀ ꯃꯤꯅꯤꯠ 10 ꯔꯣꯝ ꯇꯥꯕꯗ ꯀꯣꯜꯀꯇꯥꯒꯤ ꯏꯁꯇꯔꯟ ꯔꯣꯗꯥꯗ ꯂꯩꯕ ꯅ꯭ꯌꯨ ꯀꯣꯏꯂꯥꯘꯥꯠ ꯕꯤꯜꯗꯤꯡꯒꯤ 13ꯁꯨꯕ ꯃꯊꯣꯜꯗ ꯍꯧꯔꯛꯈꯤꯕꯅꯤ꯫ ꯂꯩꯈꯤꯗ꯭ꯔꯕ ꯐꯥꯌꯔ ꯐꯥꯏꯇꯔꯁꯤꯡ ꯑꯗꯨꯒꯤ ꯃꯃꯤꯡ ꯒꯤꯔꯤꯁ ꯗꯦ, ꯒꯧꯔꯕ ꯕꯦꯁ, ꯑꯅꯤꯔꯨද්ධ ꯖꯥꯅꯥ ꯑꯃꯁꯨꯡ ꯕꯤꯃꯟ ꯄꯨꯔꯀꯥꯌꯠ ꯀꯧꯏ ꯍꯥꯏꯅ ꯐꯣꯡꯗꯣꯛꯂꯗꯨꯅ ꯁ꯭ꯇꯦꯠ ꯒꯚꯔꯟꯃꯦꯟꯠꯀꯤ ꯁꯦꯅꯤꯌꯔ ꯑꯣꯐꯤꯁꯤꯌꯦꯜ ꯑꯃꯅ ꯍꯥꯏꯈꯤ, ꯍꯧꯖꯤꯛ ꯂꯩꯈꯤꯗ꯭ꯔꯕ ꯃꯤꯑꯣꯏ ꯑꯅꯤꯒꯤ ꯃꯁꯛ ꯃꯃꯤꯡ ꯈꯪꯕ ꯉꯝꯗ꯭ꯔꯤ꯫ ꯉꯔꯥꯡ ꯑꯍꯤꯡ ꯅꯣꯡꯌꯥꯏꯒꯤ ꯑꯗꯨꯗ ꯆꯤꯐ ꯃꯤꯅꯤꯁꯇꯔ ꯃꯃꯇꯥ ꯕꯦꯅꯔꯖꯤ ꯊꯧꯗꯣꯛ ꯊꯣꯛꯐꯝꯗꯨꯗ ꯆꯠꯇꯨꯅ ꯌꯦꯡꯁꯤꯟꯈꯤ꯫ ꯊꯧꯗꯣꯛꯇꯨꯗ ꯂꯩꯈꯤꯗ꯭ꯔꯕꯁꯤꯡꯒꯤ ꯏꯃꯨꯡ ꯃꯅꯨꯡꯗ ꯂꯨꯄꯥ ꯂꯥꯈ 10 10ꯒꯤ ꯀꯝꯄꯦꯟꯁꯦꯁꯟ ꯄꯤꯕꯒ ꯂꯣꯏꯅꯅ ꯂꯩꯈꯤꯗ꯭ꯔꯕꯁꯤꯡꯒꯤ ꯏꯃꯨꯡꯒꯤ ꯃꯤꯑꯣꯏ ꯑꯃꯃꯝꯗ ꯒꯚꯔꯟꯃꯦꯟꯠꯀꯤ ꯊꯕꯛ ꯄꯤꯔꯒꯅꯤ ꯍꯥꯏꯅ ꯂꯥꯎꯊꯣꯛꯈꯤ꯫ ꯃꯩ ꯆꯥꯛꯄꯒꯤ ꯊꯧꯗꯣꯛ ꯑꯗꯨꯒꯤ ꯃꯅꯨꯡꯗ ꯔꯦꯜꯋꯦꯁꯀꯤ ꯁꯦꯅꯤꯌꯔ ꯑꯣꯐꯤꯁꯤꯌꯦꯜ ꯑꯃꯠꯇ ꯎꯕ ꯐꯪꯈꯤꯗꯦ ꯍꯥꯏꯅꯁꯨ ꯕꯦꯅꯔꯖꯤꯅ ꯃꯔꯥꯜ ꯁꯤꯈꯤ꯫ ꯕꯤꯜꯗꯤꯡ ꯑꯗꯨ ꯔꯦꯜꯋꯦꯒꯤꯅꯤ, ꯑꯗꯨꯕꯨ ꯔꯦꯜꯋꯦꯗꯒꯤ ꯀꯅꯥꯒꯨꯝꯕ ꯑꯃꯠꯇ ꯂꯥꯛꯈꯤꯗꯦ ꯍꯥꯏꯅꯁꯨ ꯆꯤꯐ ꯃꯤꯅꯤꯁꯇꯔꯅ ꯐꯣꯡꯗꯣꯛꯈꯤ꯫ ꯃꯍꯥꯛꯅ ꯍꯥꯏꯈꯤ, ꯑꯩꯈꯣꯏꯒꯤ ꯐꯥꯌꯔ ꯗꯤꯄꯥꯔꯠꯃꯦꯟꯠꯅ ꯕꯤꯜꯗꯤꯡ ꯑꯗꯨꯒꯤ ꯃꯅꯨꯡꯗ ꯆꯪꯅꯕꯒꯤꯗꯃꯛ ꯕꯤꯜꯗꯤꯡ ꯑꯗꯨꯒꯤ ꯃꯦꯞ ꯄꯤꯅꯕ ꯃꯈꯣꯏꯗ ꯍꯥꯏꯈꯤ, ꯑꯗꯨꯝ ꯑꯣꯏꯅꯃꯛ ꯃꯈꯣꯏꯗꯒꯤ ꯀꯣꯑꯣꯄꯔꯦꯁꯟ ꯑꯃꯠꯇ ꯐꯪꯈꯤꯗꯦ꯫ ꯑꯗꯨꯕꯨ ꯊꯧꯗꯣꯛꯁꯤꯒꯤ ꯃꯇꯥꯡꯗ ꯃꯍꯥꯛ ꯄꯣꯂꯤꯇꯤꯛꯁ ꯁꯥꯟꯅꯕ ꯄꯥꯝꯗꯦ ꯍꯥꯏꯕ ꯋꯥꯐꯝ ꯆꯤꯐ ꯃꯤꯅꯤꯁꯇꯔꯅ ꯊꯝꯈꯤ꯫ ꯃꯩꯗꯨ ꯃꯨꯊꯠꯅꯕ ꯍꯣꯠꯅꯕꯗ ꯌꯥꯝꯗ꯭ꯔꯕꯗ ꯐꯥꯌꯔ ꯇꯦꯟꯗꯔ 20 ꯑꯃꯁꯨꯡ ꯍꯥꯏꯗ꯭ꯔꯣꯂꯤꯛ ꯂꯦꯗꯔ ꯑꯅꯤ ꯁꯤꯖꯤꯟꯅꯈꯤ꯫ ꯑꯃꯔꯣꯝꯗ, ꯏꯁꯇꯔꯟ ꯔꯦꯜꯋꯦꯒꯤ ꯑꯣꯊꯣꯔꯤꯇꯤꯁꯅꯗꯤ ꯃꯩꯗꯨ ꯊꯦꯡꯅꯅꯕ ꯍꯣꯠꯅꯕꯗ ꯃꯈꯣꯏꯅ ꯐꯥꯌꯔ ꯕ꯭ꯔꯤꯒꯦꯗ ꯑꯃꯁꯨꯡ ꯄꯨꯂꯤꯁꯇ ꯃꯄꯨꯡ ꯐꯥꯅ ꯀꯣꯑꯣꯄꯔꯦꯁꯟ ꯄꯤꯈꯤ ꯍꯥꯏꯅ ꯐꯣꯡꯗꯣꯛꯂꯤ꯫ ꯔꯦꯜꯋꯦꯒꯤ ꯋꯥꯉꯥꯡꯂꯣꯏ ꯑꯃꯅ ꯍꯥꯏꯈꯤ, ꯃꯩꯗꯨ ꯊꯦꯡꯅꯕꯒꯤ ꯊꯧꯗꯣꯛ ꯆꯠꯊꯔꯤꯉꯩ ꯃꯅꯨꯡꯗ ꯏꯁꯇꯔꯟ ꯔꯦꯜꯋꯦꯒꯤ ꯖꯦꯅꯔꯦꯜ ꯃꯦꯅꯦꯖꯔ ꯌꯥꯎꯅ ꯁꯦꯅꯤꯌꯔ ꯑꯣꯐꯤꯁꯤꯌꯦꯜꯁꯤꯡ ꯊꯧꯗꯣꯛ ꯊꯣꯛꯐꯝꯗꯨꯗ ꯂꯩꯈꯤ꯫ ꯃꯔꯛꯁꯤꯗ, ꯃꯩ ꯆꯥꯛꯄꯒꯤ ꯊꯧꯗꯣꯛ ꯑꯗꯨꯒꯤ ꯃꯇꯥꯡꯗ ꯊꯤꯒꯠꯄꯒꯤ ꯊꯕꯛ ꯆꯠꯊꯅꯕꯒꯤꯗꯃꯛ ꯔꯦꯜꯋꯦ ꯃꯤꯅꯤꯁꯇꯔ ꯄꯤꯌꯨꯁ ꯒꯣꯌꯦꯜꯅ ꯑꯋꯥꯡꯕ ꯊꯥꯛꯀꯤ ꯀꯃꯤꯇꯤ ꯑꯃ ꯁꯦꯝꯈ꯭ꯔꯦ꯫ ꯄꯨꯂꯤꯁꯅꯁꯨ ꯊꯧꯗꯣꯛ ꯑꯗꯨꯒꯤ ꯃꯇꯥꯡꯗ ꯀꯦꯁ ꯑꯃ ꯂꯧꯈꯠꯄꯒ ꯂꯣꯏꯅꯅ ꯊꯧꯗꯣꯛꯇꯨꯒꯤ ꯃꯇꯥꯡꯗ ꯊꯤꯒꯠꯅꯕ ꯐꯥꯌꯔ ꯗꯤꯄꯥꯔꯠꯃꯦꯟꯠꯁꯨ ꯀꯃꯤꯇꯤ ꯑꯃ ꯁꯦꯝꯂꯦ ꯍꯥꯏꯅ ꯑꯣꯐꯤꯁꯤꯌꯦꯜꯁꯤꯡꯅ ꯐꯣꯡꯗꯣꯛꯂꯤ꯫ ꯑꯇꯣꯞꯄ ꯄꯥꯎ ꯑꯃꯅ, ꯊꯥꯎꯒꯤ ꯃꯃꯜ ꯋꯥꯡꯈꯠꯂꯛꯄꯒꯤ ꯃꯇꯥꯡꯗ ꯄꯨꯈꯠꯂꯛꯄ ꯋꯥꯐꯝꯗ ꯔꯥꯖ꯭ꯌ ꯁꯚꯥ ꯌꯩꯊꯣꯛꯈ꯭ꯔꯦ꯫ ꯉꯁꯤ ꯑꯣꯄꯣꯖꯤꯁꯟ ꯄꯥꯔꯇꯤꯅ ꯂꯩꯕꯥꯛ ꯑꯁꯤꯗ ꯊꯥꯎꯒꯤ ꯃꯃꯜ ꯂꯦꯞꯇꯅ ꯍꯦꯟꯒꯠꯂꯛꯂꯤꯕ ꯑꯁꯤꯒꯤ ꯃꯇꯥꯡꯗ ꯈꯟꯅꯁꯤ ꯍꯥꯏꯕ ꯋꯥꯐꯝ ꯄꯨꯈꯠꯂꯛꯄ ꯗꯤꯃꯥꯟ ꯑꯃ ꯆꯦꯌꯔꯅ ꯔꯤꯖꯦꯛ ꯇꯧꯈꯤꯕꯒ ꯂꯣꯏꯅꯅ ꯏꯁꯨ ꯑꯁꯤꯗ ꯆꯔꯥꯡꯅꯕ ꯊꯣꯔꯛꯄꯗꯒꯤ ꯔꯥꯖ꯭ꯌ ꯁꯚꯥ ꯑꯅꯤꯁꯨꯕ ꯑꯣꯏꯅ ꯁꯦꯁꯟ ꯐꯝꯕ ꯌꯥꯗꯕꯗꯒꯤ ꯌꯩꯊꯣꯛꯈ꯭ꯔꯦ꯫ ꯔꯥꯖ꯭ꯌ ꯁꯚꯥꯗ ꯀꯣꯡꯒ꯭ꯔꯦꯁꯀꯤ ꯗꯤꯄꯨꯇꯤ ꯂꯤꯗꯔ ꯑꯥꯅꯟ ꯁꯔꯃꯅ ꯒꯣꯚꯔꯟꯃꯦꯟꯠꯅ ꯄꯨꯈꯠꯂꯛꯄ ꯕꯤꯜꯁꯤꯡ ꯑꯀꯟꯕ ꯃꯑꯣꯡꯗ ꯌꯥꯅꯤꯡꯗꯕ ꯐꯣꯡꯗꯣꯛꯇꯨꯅ ꯍꯥꯎꯁ ꯑꯁꯤꯗ ꯍꯥꯟꯅꯗꯒꯤ ꯆꯠꯅꯗꯨꯅ ꯂꯥꯛꯄ ꯑꯃꯗ ꯄꯟꯗꯨꯅ ꯂꯩꯕ ꯋꯥꯐꯝꯁꯤꯡ ꯍꯥꯟꯅ ꯂꯣꯏꯁꯤꯟꯒꯗꯕꯅꯤ, ꯑꯣꯏꯔꯤꯕ ꯐꯤꯕꯝ ꯑꯁꯤꯗ ꯒꯣꯚꯔꯟꯃꯦꯟꯠꯀꯤ ꯕꯤꯖꯤꯅꯦꯁ ꯆꯠꯊꯕ ꯌꯥꯔꯣꯏ ꯍꯥꯏꯈꯤ꯫ ꯌꯨꯅꯤꯌꯟ ꯂꯣ ꯃꯤꯅꯤꯁꯇ꯭ꯔꯤ ꯔꯥꯖꯤꯕ ꯁꯪꯀꯔ ꯄ꯭ꯔꯁꯥꯗꯅ ꯃꯇꯨꯡꯗ ꯑꯣꯄꯣꯖꯤꯁꯟꯗ ꯑꯥꯔꯕꯤꯇ꯭ꯔꯦꯁꯟ ꯕꯤꯜ ꯈꯟꯅꯅꯕ ꯑꯌꯥꯕ ꯄꯤꯕꯤꯌꯨ ꯍꯥꯏꯖꯔꯛꯈꯤ꯫ ꯑꯗꯨꯕꯨ ꯑꯣꯄꯣꯖꯤꯁꯟꯒꯤ ꯂꯤꯗꯔ ꯃꯜꯂꯤꯀꯥꯔꯖꯨꯟ ꯈꯔꯒꯦꯅ ꯃꯤꯆꯝ ꯃꯤꯌꯥꯝꯒꯤ ꯌꯦꯡꯂꯒ ꯏꯁꯨ ꯑꯁꯤ ꯌꯥꯝꯅ ꯃꯔꯨ ꯑꯣꯏ, ꯑꯣꯇꯣ ꯐ꯭ꯌꯨꯑꯦꯜ ꯑꯃꯁꯨꯡ LPG ꯁꯤꯂꯤꯟꯗꯔꯁꯤꯡꯒꯤ ꯃꯃꯜ ꯍꯦꯟꯒꯠꯂꯛꯄ ꯑꯁꯤꯅ ꯃꯤꯄꯨꯝ ꯈꯨꯗꯤꯡꯃꯛꯇ ꯁꯣꯛꯍꯜꯂꯦ ꯍꯥꯏꯈꯤ꯫ ꯃꯍꯥꯛꯅ ꯍꯥꯏ, ꯗꯤꯖꯜꯒꯤ ꯃꯃꯜ ꯍꯦꯟꯒꯠꯂꯛꯄ ꯑꯁꯤꯅ ꯅꯣꯡꯃꯗ ꯆꯪꯗꯕ ꯌꯥꯗ꯭ꯔꯕ ꯄꯣꯠꯂꯝꯁꯤꯡꯒꯤ ꯃꯃꯜ ꯋꯥꯡꯈꯠꯂꯦ꯫ ꯑꯣꯄꯣꯖꯤꯁꯟꯅ ꯊꯥꯎꯒꯤ ꯃꯃꯜ ꯍꯦꯟꯒꯠꯂꯛꯂꯤꯕ ꯑꯁꯤ ꯈꯟꯅꯅꯕ ꯋꯥꯐꯝ ꯄꯨꯈꯠꯂꯛꯄꯗ ꯆꯦꯌꯔꯅ ꯌꯥꯗꯕꯗꯒꯤ ꯍꯥꯎꯁꯇ ꯆꯔꯥꯡꯅꯕ ꯊꯣꯔꯛꯄꯗꯒꯤ ꯅꯨꯡꯊꯤꯜ ꯄꯨꯡ 2 ꯐꯥꯎꯕ ꯍꯥꯎꯁ ꯌꯩꯊꯣꯛꯈ꯭ꯔꯦ꯫ ꯑꯣꯄꯣꯖꯤꯁꯟꯒꯤ ꯃꯦꯝꯕꯔꯁꯤꯡꯅ ꯁ꯭ꯂꯣꯒꯥꯟ ꯀꯌꯥ ꯂꯥꯎꯈꯤ, ꯑꯗꯨꯕꯨ ꯆꯦꯌꯔꯅ ꯏꯁꯨ ꯑꯗꯨ ꯃꯇꯨꯡꯗ ꯆꯝꯅ ꯈꯟꯅꯕꯒꯤ ꯈꯨꯗꯣꯡꯆꯥꯕ ꯄꯤꯈꯤ꯫ ꯑꯣꯏꯜ ꯃꯥꯔꯀꯦꯇꯤꯡ ꯀꯝꯄꯅꯤꯁꯤꯡ, ꯍꯥꯏꯕꯗꯤ OMCꯅ ꯍꯧꯈꯤꯕ ꯅꯨꯃꯤꯠ 4ꯅꯤ ꯑꯁꯤ ꯊꯥꯎꯒꯤ ꯃꯃꯜ ꯍꯣꯡꯍꯟꯗꯅ ꯊꯝꯂꯤ꯫ ꯅꯦꯁꯅꯦꯜ ꯀꯦꯄꯤꯇꯦꯜ ꯁꯤꯗ ꯄꯦꯇ꯭ꯔꯣꯜꯒꯤ ꯃꯃꯜ ꯑꯁꯤ ꯍꯧꯖꯤꯛ ꯂꯤꯇꯔ ꯑꯃꯗ ꯂꯨꯄꯥ 91ꯒ ꯄꯩꯁꯥ 17 ꯄꯤꯔꯤ꯫ ꯃꯁꯤꯒ ꯃꯥꯟꯅꯕ ꯃꯑꯣꯡꯗ ꯃꯨꯝꯕꯥꯏ, ꯆꯦꯟꯅꯥꯏ ꯑꯃꯁꯨꯡ ꯀꯣꯜꯀꯇꯥꯗ ꯊꯥꯎꯒꯤ ꯃꯃꯜ ꯑꯁꯤ ꯂꯤꯇꯔ ꯑꯃꯗ ꯃꯊꯪꯁꯤꯠꯅ ꯂꯨꯄꯥ 97ꯀ ꯄꯩꯁꯥ 57, ꯂꯨꯄꯥ 93ꯒ ꯄꯩꯁꯥ 13 ꯑꯃꯁꯨꯡ ꯂꯨꯄꯥ 91ꯒ ꯄꯩꯁꯥ 35 ꯄꯤꯔꯤ꯫ ꯑꯇꯣꯞꯄ ꯄꯥꯎ ꯑꯃꯅ, ꯎꯠꯇꯔꯈꯟꯒꯤ CM Trivendra Singh Rawat ꯐꯝ ꯊꯥꯗꯣꯛꯈ꯭ꯔꯦ, ꯄꯣꯂꯤꯇꯤꯀꯦꯜꯒꯤ ꯑꯅꯧꯕ ꯃꯥꯏꯑꯣꯟ ꯑꯃ ꯂꯥꯛꯂꯤ꯫ ꯎꯠꯇꯔꯈꯟꯒꯤ ꯆꯤꯐ ꯃꯤꯅꯤꯁꯇꯔ ꯇ꯭ꯔꯤꯕꯦꯟꯗ꯭ꯔ ꯁꯤꯡꯍ ꯔꯥꯋꯠ ꯉꯁꯤ ꯔꯤꯖꯥꯏꯟ ꯇꯧꯈ꯭ꯔꯦ ꯑꯃꯗꯤ ꯃꯍꯥꯛꯀꯤ ꯔꯤꯖꯤꯒꯅꯦꯁꯟ ꯑꯗꯨ ꯒꯚꯔꯅꯔ ꯕꯦꯕꯤ ꯔꯥꯅꯤ ꯃꯣꯔꯤꯌꯥꯗ ꯄꯤꯁꯤꯟꯈ꯭ꯔꯦ꯫ ꯃꯍꯥꯛꯀꯤ ꯈꯣꯡꯊꯥꯡ ꯑꯁꯤ ꯑꯌꯨꯛꯇ ꯃꯍꯥꯛꯅ ꯒꯚꯔꯅꯔ ꯎꯅꯗ꯭ꯔꯤꯉꯩꯗ ꯄꯥꯡꯊꯣꯛꯀꯗꯕ ꯄ꯭ꯔꯦꯁ ꯀꯟꯐꯔꯦꯟꯁ ꯑꯃꯗ ꯐꯣꯡꯗꯣꯛꯂꯝꯒꯗ꯭ꯔꯥ ꯍꯥꯏꯅ ꯊꯥꯖꯅꯈꯤ꯫ ꯑꯗꯨꯕꯨ ꯆꯍꯤ 60 ꯁꯨꯔꯕ BJPꯒꯤ ꯂꯨꯆꯤꯡꯕ ꯑꯁꯤꯅ ꯑꯍꯥꯟꯕꯗ ꯃꯣꯔꯤꯌꯥꯒ ꯎꯅꯈꯤ, ꯃꯇꯨꯡꯗ ꯃꯍꯥꯛꯅ ꯄꯥꯎꯒꯤ ꯀꯟꯐꯔꯦꯟꯁ ꯑꯃꯗ ꯐꯣꯡꯗꯣꯛꯈꯤ꯫ ꯍꯧꯈꯤꯕ ꯅꯨꯃꯤꯠ ꯍꯨꯝꯅꯤ ꯑꯁꯤꯒꯤ ꯃꯃꯥꯡꯗ ꯄꯣꯂꯤꯇꯤꯀꯦꯜꯒꯤ ꯑꯣꯏꯕ ꯇꯪꯗꯨ ꯂꯩꯇꯥꯗꯕ ꯑꯃ ꯁ꯭ꯇꯦꯠ ꯑꯁꯤꯗ ꯊꯣꯔꯛꯈꯤꯕꯗꯨ ꯔꯥꯋꯠꯅ ꯅꯨꯡꯊꯤꯟ ꯄꯨꯡ 4 ꯇꯥꯕꯗ ꯔꯥꯖ ꯚꯕꯟꯗ ꯆꯠꯇꯨꯅ ꯃꯣꯔꯤꯌꯥꯗ ꯃꯍꯥꯛꯀꯤ ꯔꯤꯖꯤꯒꯅꯦꯁꯟ ꯄꯤꯁꯤꯟꯈꯤꯕꯗꯒꯤ ꯂꯣꯏꯁꯤꯜꯂꯒꯅꯤ ꯍꯥꯏꯅ ꯄꯥꯅꯈꯤꯕꯅꯤ꯫ BJP legislative ꯄꯥꯔꯇꯤꯅ ꯉꯁꯤ ꯑꯌꯨꯛꯇ ꯃꯤꯇꯤꯡ ꯑꯃ ꯄꯥꯡꯊꯣꯛꯂꯕ ꯃꯇꯨꯡꯗ ꯁ꯭ꯇꯦꯠ ꯑꯁꯤꯒꯤ ꯑꯅꯧꯕ ꯆꯤꯐ ꯃꯤꯅꯤꯁꯇꯔ ꯑꯃ ꯈꯟꯅꯕ ꯋꯥ ꯈꯟꯅꯔꯒꯅꯤ ꯍꯥꯏꯅ ꯁꯦꯅꯤꯌꯔ ꯄꯥꯔꯇꯤ ꯂꯤꯗꯔ ꯑꯃꯅ ꯍꯥꯏꯈꯤ꯫ ꯃꯍꯥꯛꯅ ꯍꯥꯏ, BJP legislative ꯄꯥꯔꯇꯤꯗ ꯑꯄꯦꯟꯕ ꯄꯣꯛꯅꯔꯛꯇꯕꯗꯒꯤ ꯄꯥꯔꯇꯤ ꯁꯦꯟꯇ꯭ꯔꯦꯜ ꯂꯤꯗꯔꯁꯤꯞꯅ ꯍꯥꯏꯔꯛꯄ ꯃꯇꯨꯡ ꯏꯟꯅ ꯔꯥꯋꯠꯅ ꯃꯍꯥꯛꯀꯤ ꯔꯤꯖꯤꯒꯅꯦꯁꯟ ꯄꯤꯁꯤꯟꯈ꯭ꯔꯦ꯫ ꯃꯍꯥꯛꯅ ꯁꯦꯟꯇ꯭ꯔꯦꯜ ꯂꯤꯗꯔꯁꯤꯞꯀ ꯉꯔꯥꯡ ꯅꯦꯁꯅꯦꯜ ꯀꯦꯄꯤꯇꯦꯜꯗ ꯎꯅꯔꯕ ꯃꯇꯨꯡꯗ BJPꯒꯤ ꯂꯤꯗꯔꯁꯤꯞꯅ ꯔꯥꯋꯠꯇ ꯎꯠꯇꯔꯈꯟ ꯒꯣꯚꯔꯟꯃꯦꯟꯠꯇ ꯂꯤꯗꯔꯁꯤꯞ ꯍꯣꯡꯂꯛꯄꯒꯤ ꯑꯣꯏꯊꯣꯛꯄ ꯂꯩꯔꯦ ꯍꯥꯏꯕꯒꯤ ꯋꯥꯐꯝ ꯈꯪꯍꯜꯂꯛꯄ ꯌꯥꯏ, ꯃꯔꯝꯗꯤ ꯃꯍꯥꯛꯀꯤ ꯃꯥꯌꯣꯛꯇ ꯄꯦꯟꯗꯕ ꯀꯌꯥ ꯊꯣꯔꯛꯂꯦ ꯍꯥꯏꯅ ꯃꯍꯥꯛꯅ ꯍꯥꯏꯈꯤ꯫ ꯎꯠꯇꯔꯈꯟꯒꯤ BJPꯒꯤ ꯚꯥꯏꯁ ꯄ꯭ꯔꯁꯤꯗꯦꯟꯠ ꯗꯦꯕꯦꯟꯗ꯭ꯔ ꯚꯥꯁꯤꯟꯅ ꯃꯃꯥꯡꯗ ꯄꯥꯎꯒꯤ ꯑꯦꯖꯦꯟꯁꯤ ꯑꯃꯗ ꯍꯥꯏꯈꯤꯕꯗ, ꯆꯤꯐ ꯃꯤꯅꯤꯁꯇꯔꯅ ꯄ꯭ꯔꯦꯁ ꯀꯟꯐꯔꯦꯟꯁ ꯑꯃ ꯄꯥꯡꯊꯣꯛꯅꯕꯒꯤ ꯃꯇꯝ ꯂꯦꯞꯈ꯭ꯔꯦ, ꯑꯗꯨꯕꯨ ꯁ꯭ꯇꯦꯠ ꯑꯁꯤꯗ ꯑꯣꯏꯔꯛꯂꯤꯕ ꯄꯣꯂꯤꯇꯤꯀꯦꯜꯒꯤ ꯇꯪꯗꯨ ꯂꯩꯇꯥꯗꯕ ꯑꯁꯤꯒ ꯃꯔꯤ ꯂꯩꯅꯔꯝꯕ ꯌꯥꯏ ꯍꯥꯏꯅ ꯄꯟꯈꯤ꯫ ꯚꯥꯁꯤꯟꯅ ꯃꯈꯥ ꯇꯥꯅ ꯍꯥꯏ, ꯎꯠꯇꯔꯈꯟꯒꯤ BJPꯒꯤ ꯆꯤꯐ ꯕꯟꯁꯤꯙꯔ ꯚꯒꯠꯅ ꯉꯁꯤ ꯑꯌꯨꯛ ꯄꯨꯡ 11 ꯇꯥꯕꯗ ꯂꯦꯖꯤꯁꯂꯦꯇꯤꯚ ꯄꯥꯔꯇꯤ ꯃꯤꯇꯤꯡ ꯀꯧꯈ꯭ꯔꯦ꯫ ꯂꯦꯖꯤꯁꯂꯦꯇꯤꯚ ꯄꯥꯔꯇꯤ ꯑꯁꯤꯒꯤ ꯑꯦꯖꯦꯟꯗꯥ ꯑꯩꯅ ꯈꯪꯕ ꯂꯩꯇ꯭ꯔꯤ, ꯑꯗꯨꯕꯨ ꯃꯤꯇꯤꯡ ꯑꯃꯗꯤ ꯀꯧꯔꯤ ꯍꯥꯏꯅ ꯚꯥꯁꯤꯟꯅ ꯍꯥꯏꯈꯤ꯫ ꯉꯔꯥꯡ ꯅꯦꯁꯅꯦꯜ ꯀꯦꯄꯤꯇꯦꯜꯗ ꯃꯍꯥꯛꯀ ꯁꯦꯟꯇ꯭ꯔꯦꯜ ꯂꯤꯗꯔꯁꯤꯞꯀ ꯎꯅꯈꯤꯕ ꯑꯗꯨꯗ BJPꯒꯤ ꯂꯤꯗꯔꯁꯤꯞꯅ ꯔꯥꯋꯠꯇ ꯎꯠꯇꯔꯈꯟ ꯒꯣꯚꯔꯟꯃꯦꯟꯠꯇ ꯑꯍꯣꯡꯕ ꯂꯥꯛꯄ ꯌꯥꯏ ꯍꯥꯏꯕꯒꯤ ꯋꯥꯐꯝ ꯈꯪꯍꯜꯂꯝꯒꯗꯕ ꯃꯥꯜꯂꯤ꯫ ꯍꯧꯖꯤꯛꯇꯤ ꯃꯍꯥꯛ ꯑꯣꯐꯤꯁꯇꯒꯤ ꯐꯝ ꯇꯥꯔꯕ ꯌꯥꯏ ꯍꯥꯏꯅ ꯑꯇꯣꯞꯄ BJPꯒꯤ ꯂꯨꯆꯤꯡꯕ ꯑꯃꯅ ꯍꯥꯏꯈꯤ꯫ ꯉꯔꯥꯡ ꯅꯨꯃꯤꯗꯥꯡꯋꯥꯏꯔꯝ ꯌꯨꯅꯤꯌꯟ ꯍꯣꯝ ꯃꯤꯅꯤꯁꯇꯔ ꯑꯃꯤꯠ ꯁꯥꯍ, BJPꯒꯤ ꯆꯤꯐ JP ꯅꯗ꯭ꯗꯥ, ꯅꯦꯁꯅꯦꯜ ꯖꯦꯅꯔꯦꯜ ꯁꯦꯀ꯭ꯔꯦꯇꯔꯤ BL ꯁꯟꯇꯣꯁꯀ ꯆꯤꯡꯒꯤ ꯁ꯭ꯇꯦꯠ ꯑꯁꯤꯗ ꯑꯣꯏꯔꯛꯂꯤꯕ ꯄꯣꯂꯤꯇꯤꯀꯦꯜꯒꯤ ꯐꯤꯕꯝ ꯑꯁꯤꯒꯤ ꯃꯇꯥꯡꯗ ꯈꯟꯅꯈꯤ꯫ BJPꯒꯤ ꯅꯦꯁꯅꯦꯜ ꯖꯦꯅꯔꯦꯜ ꯁꯦꯀ꯭ꯔꯦꯇꯔꯤ ꯑꯃꯁꯨꯡ ꯁ꯭ꯇꯦꯠ ꯏꯟꯆꯥꯔꯖ ꯗꯨꯁ꯭ꯌꯟꯇ ꯒꯧꯇꯝꯁꯨ ꯈꯟꯅꯕ ꯑꯗꯨꯗ ꯁꯔꯨꯛ ꯌꯥꯈꯤ꯫ MLAꯁꯤꯡꯅ ꯔꯥꯋꯠꯅ ꯐꯪꯁꯟ ꯇꯧꯔꯤꯕ ꯃꯑꯣꯡ ꯑꯁꯤꯒꯤ ꯃꯇꯥꯡꯗ ꯋꯥꯍꯪ ꯀꯌꯥ ꯍꯪꯂꯛꯄꯗꯒꯤ ꯃꯤꯇꯤꯡ ꯑꯗꯨ ꯀꯧꯈꯤꯕꯅꯤ꯫ ꯕ꯭ꯌꯨꯔꯣꯀ꯭ꯔꯦꯁꯤ ꯑꯁꯤ ꯍꯦꯟꯅ ꯁꯛꯇꯤ ꯄꯥꯏꯈꯠꯂꯛꯄ ꯑꯃꯁꯨꯡ ꯃꯤꯍꯨꯠꯁꯤꯡꯒ ꯋꯥ ꯑꯃꯠꯇ ꯇꯥꯅꯔꯛꯇ꯭ꯔꯦ ꯍꯥꯏꯅ ꯎꯠꯇꯔꯈꯟꯒꯤ ꯄꯥꯔꯇꯤ ꯃꯦꯝꯕꯔ ꯑꯃꯅ ꯍꯥꯏꯈꯤ꯫ ꯍꯧꯈꯤꯕ ꯊꯥꯡꯖ ꯅꯨꯃꯤꯠꯇ BJPꯒꯤ ꯂꯤꯗꯔꯁꯤꯞꯅ ꯍꯥꯟꯅꯒꯤ ꯁꯠꯇꯤꯁꯒꯔꯒꯤ ꯆꯤꯐ ꯃꯤꯅꯤꯁꯇꯔ ꯔꯥꯃꯟ ꯁꯤꯡꯍ ꯑꯃꯁꯨꯡ ꯒꯧꯇꯝꯕꯨ ꯑꯣꯕꯖꯥꯔꯚꯔ ꯑꯣꯏꯅ ꯍꯥꯞꯇꯨꯅ ꯁ꯭ꯇꯦꯠ ꯂꯤꯗꯔꯁꯤꯡꯒ ꯎꯅꯅꯕ ꯊꯥꯈꯤ ꯑꯃꯗꯤ ꯃꯗꯨꯒꯤ ꯀꯥꯟꯅꯕ ꯐꯪꯈꯤ꯫ ꯃꯈꯣꯏ ꯑꯅꯤꯃꯛꯅ ꯀꯣꯔ ꯀꯃꯤꯇꯤꯒꯤ ꯃꯦꯝꯕꯔꯁꯤꯡꯒ ꯎꯅꯈꯤ ꯑꯃꯁꯨꯡ ꯃꯈꯣꯏꯒꯤ ꯋꯥ ꯂꯧꯈꯤ꯫ ꯃꯈꯣꯏ ꯑꯅꯤꯅ BJPꯒꯤ ꯂꯤꯗꯔꯁꯤꯞꯇ ꯔꯤꯄꯣꯔꯠ ꯑꯃ ꯄꯤꯁꯤꯟꯈꯤ ꯍꯥꯏꯅ ꯄꯥꯔꯇꯤꯒꯤ ꯃꯅꯨꯡꯒꯤ ꯃꯤ ꯑꯃꯅ ꯍꯥꯏꯈꯤ꯫ ꯀꯔꯤꯒꯨꯝꯕ ꯔꯥꯋꯠ ꯂꯩꯔꯕꯗꯤ ꯁ꯭ꯇꯦꯠ ꯑꯁꯤꯒꯤ ꯃꯊꯪꯒꯤ ꯑꯦꯁꯦꯝꯕ꯭ꯂꯤ ꯃꯤꯈꯜꯗ ꯄꯥꯔꯇꯤ ꯑꯁꯤꯅ ꯑꯋꯥꯕ ꯑꯃ ꯃꯥꯌꯣꯛꯅꯒꯅꯤ ꯍꯥꯏꯕ ꯔꯤꯄꯣꯔꯠ ꯑꯃ ꯄꯤꯁꯤꯟꯈꯤ ꯍꯥꯏꯅ ꯊꯥꯖꯕ ꯌꯥꯕ ꯄꯥꯎ ꯑꯃꯅ ꯍꯥꯏꯈꯤ꯫ ꯏꯪ 2017ꯇ ꯔꯥꯋꯠꯄꯨ ꯎꯠꯇꯔꯈꯟꯗ BJPꯒꯤ ꯆꯤꯐ ꯃꯤꯅꯤꯁꯇꯔ ꯑꯣꯏꯅ ꯍꯥꯞꯈꯤꯕꯅꯤ꯫